ꯅꯪꯅ ꯑꯩꯒꯤ ꯊꯕꯛꯇ ꯆꯣꯡꯁꯤꯟꯗꯅ ꯁꯨꯝ ꯌꯦꯠꯂꯤꯁꯦ ꯀꯩꯒꯤꯅꯣ? ꯌꯦꯠꯄꯅ ꯃꯥꯅ ꯍꯦꯛ ꯌꯦꯠꯂꯒ ꯅꯪꯒꯤ ꯆꯩꯔꯣꯡ ꯋꯥꯡꯕ ꯈꯨꯠꯇꯨꯅ ꯀꯦꯔꯒ ꯏꯃꯥꯁꯦ ꯀꯌꯥꯝ ꯐꯖꯗꯣꯔꯤꯒꯦ? ꯅꯪꯒꯤ ꯅꯣꯡꯃꯩ ꯄꯥꯏꯕ ꯅꯈꯨꯠꯇꯨꯅ ꯀꯦꯔꯒ ꯏꯃꯥꯁꯦ ꯀꯌꯥꯝ ꯐꯖꯗꯣꯔꯤꯒꯦ? ꯅꯪ ꯌꯥꯝ ꯍꯧꯔꯛꯀꯅꯨꯀꯣ. ꯅꯪꯒꯨꯝꯕ ꯅꯨꯄꯤꯁꯤꯗꯤ ꯂꯥꯏꯔꯗꯅꯅꯦ ꯅꯨꯄꯥ ꯃꯌꯥꯝ ꯐꯨꯗꯔꯒ ꯂꯥꯛꯏꯅꯦ. ꯏꯁ, ꯅꯪꯅ ꯑꯩꯉꯣꯟꯗꯒꯤ ꯀꯌꯥꯝ ꯍꯦꯜꯂꯗꯅ? ꯌꯦꯡꯕ ꯇꯥꯔꯦꯗꯅ. ꯆꯥꯅꯦꯅ ꯁꯤꯕꯨ ꯀꯅꯥꯅꯣ ꯂꯤꯁꯥꯅꯣꯅꯦ ꯁꯤꯕꯣ? ꯍꯦ, ꯆꯥꯗꯣ ꯑꯩꯅ ꯂꯣꯜꯂꯤꯅꯦ. ꯀꯩꯗꯧꯔꯒꯦ? ꯑꯣ, ꯑꯩꯈꯣꯏ ꯆꯦꯅ ꯂꯣꯟꯕ ꯆꯥ ꯑꯣꯏꯔꯦ. ꯑꯩꯗꯤ ꯅꯣꯏ ꯅꯅꯥꯎꯄꯥꯅ ꯏꯅꯝꯃ ꯆꯠꯀꯗꯣꯔꯦ ꯍꯥꯏꯕꯗꯨꯗ ꯃꯥꯅ ꯂꯣꯜꯂꯤꯕꯣꯏ ꯈꯜꯂꯨꯔꯦ. ꯍꯥꯏꯁꯨ ꯍꯥꯏꯕꯅꯤ, ꯍꯥꯎꯁꯨ ꯍꯥꯎꯈꯤꯗ꯭ꯔꯦꯗꯀꯣ. ꯁꯪꯒꯣꯝ ꯂꯩꯇꯕꯁꯨ ꯅꯠꯇꯦ, ꯆꯤꯅꯤ ꯂꯩꯇꯕꯁꯨ ꯅꯠꯇꯦ. ꯑꯍꯩꯕ ꯏꯅꯥꯎꯅ ꯉꯟꯇꯥ ꯍꯧꯒꯠꯂꯒ ꯂꯣꯟꯕꯗꯤ ꯃꯨꯕꯤ ꯄꯩꯁꯥ ꯊꯧꯕ ꯂꯥꯛꯄꯕꯨ ꯈꯨꯜ ꯑꯃ ꯍꯦꯛꯇ ꯍꯨꯞꯇꯅ ꯄꯨꯂꯥꯞꯁꯤꯕꯨ ꯀꯅꯥ ꯍꯧꯅꯒꯦꯕ? ꯀꯤꯇꯨꯀꯤ ꯅꯪ ꯉꯁꯤꯗꯤ ꯂꯩꯗꯅꯒ ꯆꯦꯟꯕ ꯌꯥꯔꯔꯣꯏꯌꯦ. ꯁꯦꯜ ꯄꯤꯒꯦꯔꯥ ꯄꯣꯠꯁꯤ ꯄꯨꯔꯒ ꯆꯠꯈꯣ ꯍꯥꯏꯕ꯭ꯔꯥ? ꯑꯄꯥꯝꯕ ꯑꯃ खलो. अपना तू रखना तू मेरे दिल का यूं छोटा मोटा हक मार के गलती से गलती की कभी पीछे पीछे आ